Namo Mai Di Kari Supam Jadi
Him
ꯊꯣꯏꯕꯗꯤ ꯄꯥꯟꯊꯣꯏꯕꯤꯅꯕꯨ ꯀꯔꯝꯅꯣ ꯍꯪꯉꯛꯄ ꯃꯇꯝ ꯑꯗꯨꯗꯤ ꯏꯕꯨꯡꯉꯣ ꯇꯔꯥ ꯆꯥꯛ ꯆꯥꯁꯦꯗꯅ ꯂꯥꯎꯖꯈꯤꯕꯗꯨꯁꯨ ꯅꯃꯣꯝ ꯑꯩꯅꯤ, ꯁꯤꯁꯨ ꯅꯃꯣꯝ ꯑꯩꯅꯤ. ꯅꯃꯣꯝ ꯑꯩꯅ ꯐꯅꯅꯕ ꯄꯨꯝꯅꯃꯛ ꯁꯤꯟꯖꯒꯦꯗꯅ ꯍꯦꯛ ꯈꯨꯝꯃꯛꯄ ꯃꯇꯝ ꯑꯗꯨꯗ ꯈꯥꯃꯅ ꯍꯥꯏ ꯃꯌꯥꯝꯅ ꯐꯩ ꯐꯩꯗꯅ ꯍꯥꯏꯅꯔꯤꯕ ꯄꯥꯟꯊꯣꯏꯕꯤꯁꯤꯗꯤ ꯈꯔ ꯉꯥꯎꯕꯖꯥꯠꯅꯤꯗꯅ. ꯃꯌꯥꯝ ꯆꯥꯅꯅꯕ ꯇꯔꯥ ꯆꯥꯛꯄꯨ ꯈꯨꯄꯥꯛꯃꯨꯛꯇꯪ ꯆꯥꯎꯕ ꯆꯐꯨ ꯌꯥꯅ ꯊꯣꯡꯕꯁꯤꯗꯤ ꯈꯥꯕ ꯑꯩ ꯈꯔ ꯄꯦꯟꯗꯦ, ꯃꯁꯤꯅꯗꯤ ꯐꯣꯡꯗꯣꯛꯇꯦ. ꯅꯨꯃꯤꯠ ꯑꯁꯤꯗ ꯈꯥꯕꯅ ꯈꯜꯂꯦ ꯄꯥꯟꯊꯣꯏꯕꯤꯁꯤ ꯁꯣꯅꯣ ꯈꯔ ꯆꯨꯕꯖꯥꯠꯅꯤꯗꯅ. ꯃꯗꯨꯗꯒꯤ ꯄꯥꯟꯊꯣꯏꯕꯤꯅ ꯁꯣꯝꯅ ꯇꯧꯔꯤꯕꯁꯤꯅ ꯀꯔꯤꯅꯣ? ꯅꯨꯃꯤꯠ ꯑꯗꯨꯗꯒꯤ ꯈꯥꯕ ꯃꯥꯒꯤ ꯃꯌꯨꯝ ꯃꯔꯥꯅꯥꯏꯁꯤꯗ ꯃꯥꯕꯨ ꯄꯥꯝꯗꯅꯕꯗ ꯍꯣꯠꯅꯔꯤꯕꯅꯤ ꯑꯃꯁꯨꯡ ꯃꯥꯒꯤ ꯃꯇꯤꯛ ꯃꯌꯥꯏꯕꯨ ꯎꯠꯅꯅꯕꯗ ꯍꯣꯠꯅꯔꯤꯕꯅꯤ. ꯀꯔꯤꯒꯤ? ꯅꯨꯃꯤꯠ 9ꯅꯤ ꯍꯦꯛ ꯁꯨꯕ ꯃꯇꯝꯗ ꯈꯥꯕꯒꯤ ꯃꯌꯨꯝ ꯊꯥꯗꯣꯛꯑꯦꯔꯒ ꯃꯥꯅ ꯆꯦꯟꯈꯤꯒꯗꯧꯔꯤꯕꯅꯤ. ꯃꯄꯨꯒꯤ ꯅꯣꯡꯗꯝ ꯈꯣꯔꯦ ꯌꯥꯗꯕꯒꯤ ꯅꯨꯃꯤꯠ 9ꯅꯤ ꯈꯛꯇꯅꯤ ꯏꯕꯨꯡꯉꯣ ꯄꯥꯟꯊꯣꯏꯕꯤ ꯏꯃꯥꯅ ꯈꯥꯕꯒꯤ ꯃꯌꯨꯝꯗ ꯂꯩꯔꯝꯒꯗꯧꯔꯤꯕꯁꯦ. ꯃꯗꯨꯅ ꯏꯕꯨꯡꯉꯣ ꯇꯨꯕꯠꯀꯤ ꯅꯥꯇꯩ ꯁꯝꯖꯒꯦ, ꯃꯔꯝꯗꯤ ꯄꯂꯦꯝ ꯏꯃꯥꯒꯤ ꯋꯥꯔꯤ ꯑꯁꯤꯗꯤ ꯑꯇꯗ ꯈꯝ ꯂꯩꯇꯕ ꯋꯥꯔꯤꯅꯤ. ꯏꯕꯨꯡꯉꯣ ꯄꯂꯦꯝ ꯏꯃꯥ ꯃꯥꯅ ꯇꯔꯥ ꯆꯥꯛ ꯊꯣꯡꯕ ꯂꯣꯏꯔꯤ, ꯌꯦꯟꯁꯥꯡ ꯊꯣꯡꯕ ꯂꯣꯏꯔꯤꯔꯒ ꯃꯤꯌꯥꯝ ꯄꯨꯝꯅꯃꯛ ꯇꯔꯥ ꯆꯥꯛ ꯆꯥꯔꯁꯦꯗꯅ ꯃꯗꯨꯅ ꯏꯕꯨꯡꯉꯣ ꯃꯔꯥꯏ ꯃꯁꯜ ꯀꯌꯥ ꯑꯃꯅ ꯃꯁꯤꯗ ꯆꯃꯤ ꯂꯔꯥ ꯉꯥꯇꯣꯟ ꯁꯦꯝꯗꯅ ꯇꯤꯟꯕꯤꯔꯤꯕ ꯃꯤꯌꯥꯝ ꯈ꯭ꯋꯥꯏꯈꯤꯕꯤꯒꯁꯤꯕꯨ ꯃꯐꯝ ꯆꯥꯅ ꯐꯝꯍꯜꯂꯦꯔꯒ ꯃꯗꯨꯗꯒꯤ ꯇꯔꯥ ꯆꯥꯛꯃꯨꯛ ꯑꯗꯨ ꯃꯊꯪ ꯏꯕꯨꯡꯉꯣ ꯊꯥꯔꯦꯔꯒ ꯃꯗꯨꯗꯒꯤ ꯄꯥꯟꯊꯣꯏꯕꯤ ꯏꯃꯥꯅ ꯃꯔꯥꯏ ꯃꯁꯜꯁꯤꯡ ꯑꯗꯨ ꯌꯦꯡꯉꯦꯔꯒ ꯀꯔꯤ ꯍꯥꯏꯔꯛꯏ? ꯁꯦꯗꯥꯏꯔꯤꯝ ꯁꯥ ꯃꯁꯤ ꯄꯥꯟꯊꯣꯏꯕꯤꯅ ꯊꯣꯡꯂꯤꯕ ꯇꯔꯥ ꯆꯥꯛ ꯌꯦꯟꯁꯥꯡ ꯑꯁꯦ ꯆꯐꯨ ꯌꯥꯝꯗꯒꯤ ꯊꯤꯗꯣꯛꯑꯦꯔꯒ ꯄꯨꯝꯅꯃꯛ ꯏꯕꯨꯡꯉꯣ ꯃꯕꯨꯛ ꯄꯦꯟꯅꯅꯕ ꯄꯤꯖꯔꯨ ꯍꯥꯏꯔꯛꯄ ꯃꯇꯝꯗ ꯃꯔꯥꯏ ꯃꯁꯜꯁꯤꯡ ꯑꯗꯨ ꯑꯃꯛꯄꯅ ꯈꯝ ꯊꯦꯡꯉꯤ. ꯀꯔꯤꯅꯣꯅꯦ ꯏꯕꯦꯝꯃꯁꯤꯅ ꯍꯥꯏꯔꯤꯕꯁꯤꯕꯣ? ꯄꯤꯈ꯭ꯔꯕ ꯆꯐꯨ ꯌꯥꯝꯁꯤꯗꯒꯤ ꯊꯤꯗꯣꯛꯑꯦꯔꯒ ꯇꯤꯜꯂꯤꯕ ꯃꯤ ꯂꯤꯁꯤꯡ ꯂꯥꯈ ꯃꯌꯥꯝ ꯑꯁꯤꯕꯨ ꯄꯤꯖꯔꯨ ꯍꯥꯏꯔꯤꯕꯁꯤꯕꯨ ꯀꯔꯤꯅꯣ ꯍꯥꯏꯅ ꯈꯜꯂꯤ ꯃꯇꯝ ꯑꯗꯨꯗ ꯍꯥꯏ ꯗꯥꯏꯔꯤꯝ ꯁꯥ ꯃꯤꯌꯥꯝ ꯄꯨꯝꯅꯃꯛ ꯑꯁꯤ ꯃꯇꯝ ꯊꯦꯡꯈꯤꯕ ꯇꯥꯔꯦ. ꯆꯐꯨ ꯑꯁꯤꯗꯒꯤ ꯎꯌꯥꯟ ꯑꯁꯤꯗꯒꯤ ꯇꯔꯥ ꯆꯥꯛ ꯌꯦꯟꯁꯥꯡ ꯊꯤꯔꯒ ꯄꯤꯖꯔꯣ ꯑꯗꯨꯅ ꯍꯟꯅ ꯍꯥꯏꯔꯛꯄ ꯃꯇꯝꯗ ꯃꯅꯥꯏ ꯃꯁꯜꯁꯤꯡꯁꯦ ꯍꯣꯏꯗ ꯌꯦꯡꯉꯒꯦꯅ ꯃꯗꯨꯅ ꯆꯐꯨ ꯎꯌꯥꯟ ꯄꯥꯏꯔꯦꯔꯒ ꯇꯤꯜꯂꯤꯕ ꯈ꯭ꯋꯥꯏ ꯃꯤꯌꯥꯝ ꯏꯕꯨꯡꯉꯣ ꯊꯥꯔꯤꯕ ꯆꯥꯛ ꯑꯗꯨꯒꯤ ꯃꯊꯛꯇ ꯇꯔꯥ ꯆꯥꯛꯁꯦ ꯈꯣꯕꯥꯝ ꯂꯧꯔꯒ ꯍꯥꯞꯄꯛꯄ ꯃꯇꯝ ꯑꯗꯨꯗ ꯄꯥꯟꯊꯣꯏꯕꯤ ꯍꯥꯏꯕꯁꯤꯗꯤ ꯃꯇꯤꯡ ꯃꯌꯥꯏ ꯂꯩꯕꯅꯤ, ꯈꯣꯏꯌꯨꯝ ꯂꯥꯏꯒꯤ ꯃꯇꯤꯡ ꯃꯌꯥꯏ ꯁꯦꯝꯕꯤꯅꯤ ꯍꯥꯏꯕꯁꯤꯕꯨ ꯇꯁꯦꯡꯅ ꯆꯨꯝꯃꯤꯗꯣ. ꯑꯉꯛꯄꯒꯤ ꯃꯇꯧꯅꯤ ꯄꯥꯟꯊꯣꯏꯕꯤꯅ ꯂꯨꯋꯥꯡꯃꯥꯒꯤ ꯃꯒꯥꯏ ꯐꯝꯗꯒꯤ ꯎꯠꯂꯛꯂꯤꯕ ꯆꯐꯨ ꯎꯌꯥꯟꯒ ꯑꯎꯟꯄꯣꯠ ꯑꯁꯤꯗꯤ ꯂꯥꯏꯔꯣꯏꯗꯕ ꯆꯐꯨ ꯎꯌꯥꯟ ꯑꯣꯏꯕꯖꯥꯠꯅꯤ ꯑꯗꯨꯅ ꯈꯥꯕꯅ ꯈꯜꯂꯤ ꯃꯇꯥꯡ ꯑꯗꯨꯗ. ꯃꯗꯨꯅ ꯏꯕꯨꯡꯉꯣ ꯄꯥꯟꯊꯣꯏꯕꯤꯅ ꯄꯨꯔꯛꯄ ꯆꯐꯨ ꯎꯌꯥꯟ ꯑꯗꯨꯒꯤ ꯊꯤꯗꯣꯔꯛꯄ ꯆꯥꯛ ꯌꯦꯟꯁꯥꯡ ꯑꯁꯤꯅ ꯇꯦꯟꯕꯤꯔꯤꯕ ꯈ꯭ꯋꯥꯏꯈꯤꯕꯤꯒꯤ ꯃꯕꯨꯛ ꯊꯟꯅꯕ ꯄꯤꯖꯕ ꯂꯣꯏꯔꯕꯗ ꯄꯨꯝꯅꯃꯛꯁꯨ ꯃꯥꯒꯤ ꯃꯌꯨꯝ ꯃꯑꯣꯡ ꯃꯔꯥꯅꯥꯏꯗ ꯍꯟꯈꯤꯌꯦ. ꯃꯗꯨꯅ ꯏꯕꯨꯡꯉꯣ ꯄꯂꯦꯝ ꯏꯃꯥ ꯏꯕꯦꯝꯃ ꯃꯤꯌꯥꯝ ꯄꯨꯝꯅꯃꯛꯅ ꯃꯌꯨꯝ ꯃꯑꯣꯡ ꯃꯔꯥꯅꯥꯏꯗ ꯍꯟꯈ꯭ꯔꯕꯗ ꯄꯂꯦꯝ ꯏꯃꯥꯅ ꯏꯕꯨꯡꯉꯣ ꯃꯌꯨꯝ ꯃꯔꯥꯅꯥꯏꯗ ꯆꯪꯂꯛꯇꯅ ꯃꯗꯨꯗꯒꯤ ꯏꯕꯨꯡꯉꯣ ꯃꯀꯨ ꯅꯤꯡꯊꯧꯅ ꯆꯥꯅꯅꯕ ꯃꯥꯒꯤ ꯃꯁꯥꯒꯤ ꯃꯃꯥꯟ ꯃꯆꯥ ꯇꯔꯪ ꯈꯣꯏꯂꯨ ꯆꯥꯅꯅꯕ ꯃꯗꯨꯗꯒꯤ ꯃꯅꯦꯝ ꯏꯕꯦꯝꯃ ꯃꯥꯏꯅꯣꯇꯦꯝꯃ ꯃꯥꯅ ꯆꯥꯅꯅꯕ ꯄꯨꯝꯅꯃꯛ ꯑꯁꯦ ꯄꯂꯦꯝ ꯏꯃꯥꯅ ꯇꯔꯥ ꯆꯥꯛ ꯑꯁꯦ ꯂꯥꯡꯗꯅ ꯊꯤꯗꯅ
이봉 미양 뽕는 한 가버디나 카마기 마용 마라냐들 레이바 마위 딸로 이마 파리 판토리 뽕는 머신에 따라 싹싹 생이 마땅하도 아이봉 미양 뽕는 머는 밤에 따라 싹싹 헉하네 마땅하도 이봉 마고 가버려 까리 하이리 이봉 이비어 마시다 멍 라군이 낭수이 코이 마양 뽕는 따라 싹세 싹 여호르시 마땅마다 반토이비는 파근이 꼬이부고 나무수 따라 싹싹 영세르게들 이마마수 따라 싹부터 밤이 이마는 밤는 와클 떠위까지 하이는 떠위 하이 반토이비의 새 아마우비니 반토이비의 새 끼는 아마 마야마시는 아이부터가 쓰는 아마 한보이는 아마 아이실까지 떡시기 애들이 부모 칸나 이마는 싸가시 싸고 부모이 마두나 이마는 핵방자들을 따라 쌓고 아마 이 싸움을 담다 빨린 이마의 구럭덕이 난다오고 따라 싸고 아마니 레이박트 다리에 마다마두다 마누나 각시인 고고 타와이 반마누나 생각되나 싸움으로 시부고 문어리 각시인 아니다 아이나 하나 탱나보니 아이나 보거니 아이나 하나 탱나보니 아이나 보거니 하나 마다마두다 딸금 타와이 반이 우시오야 뽕나 먹기 버론 감이 빨린 이마나 마야분을 먹다 싹사람 거덕이 각시 아니는 문나리 보기 머리는데 이마 하마나 강건이다 이마나 강호들이 이보고 막혼 도는 녹토르게 마땅하도다 머리덕이 이마나 거리 하이하이 빠빵 각시 차마이 공아이 커 빨리 나마 인디기에들 이마이 구진나도나 쌍머리도 땅 가이나 각시 아니긴 못 비바 머리도 이보고 이마 반 회비에 떠올고 뭐도 오거든 카바 이모 멋이나 아이씨 반토이비의 시리카이로 떠오르시고 이몽이는 러우리를 빵미양 막내고 수업부터 반토이비의 시리카오이의 숙미에더나 가보마요 모모가 안나이도 가느라까 마두덕이 이모 반토이비 모모도 우보다 마사비마라 마사오이리부터는 거유사는 반토이비고 기키에 마땅하도다 마시드는 띠마마는 가보마요 모모가 안나이도 떠오르거든 타복시는 생 아이고 마두나 마야만 따라 싹싹 거기빨로 이러고 마뚱네 이마나 꼬리 와이름 생길라더라 마두덕이 아인 똥먹이 마땅 여러고 마땅 마두다 마사비 마마 마사다람 거유사기 마나드 생이 마땅 마두다 빨리 이마나 까리 하이리 이샤비 공아 마시 고고 꼬롱 몽기 아이고 박은 놈이띠 나나 오이비에 하가세 놈이다미 마땅 시다 도리에 라지에서 오고들 라지 이빠는 뺑랑이 이노 잡은 로이리라가 아야가세 이부모 나기 나나타 아묵상을 끼에다나 하이리에 이마 안토이비나 마땅마도 따는 그누사 마사비 마마마사 시나빨리 이마이비 마구 까리도 떠오리고 모모 시디냐 감태는 끼고 바울고 마땅마도다 호이니 시와이디 마니 시와이디 마마다 까모모 노미 마땅마도 대히부하 안토이비 이마나 마부모나 야바 야다바 강기에다나 고다가도 누미당이 마땅다고 뚜리는 꿈들이 이마나 이루어져버서 기에 마시리 부모 이마나 핵색하고 마땅마디 깜다 우리 가복이 마빠리 못다는 거유사시나 까리로 반토이비나 떠오리고 모모세 강근이 마시기 놈이 따이시 도가 예무기에다나 마두나 따는 거유사나 더울고 마땅마도다 디마이는 더우빠 헌시가 무비 꽈부고 위시가 마나 반토이비 부예미를 까리 하이리 비럭거리 마둘러 오이드나 꼬아꼬미 시가 말이 이마 반토이비다 하이랬다 마땅 빨리 이마나 하라우 이구모 또리 라자 서우보다 송다리를 그 땅 다리를 미에 시부도 고콜리를 이마마나 고도 마음으로 도고 마땅다 마부모노 뽕는 다우리 마무상이 있는 기버리 붕어 아도 공간나 무따이붕이 먹고 시버두기 먹고 따기 샤나이 고도보들로 도고야 그러고 마땅 마두다 빨리 이마나 고도보들로
ꯊꯧꯗꯣꯛ ꯂꯧꯊꯣꯛꯅꯕ ꯍꯣꯠꯅꯕꯗꯨ ꯀꯅꯥꯅ ꯎꯏ ꯂꯨꯍꯣꯡꯃꯤꯟꯅꯔꯤꯕ ꯃꯥꯒꯤ ꯅꯨꯄꯥ ꯑꯣꯏꯔꯤꯕ ꯇꯔꯪ ꯈꯣꯏꯅꯨꯡꯁꯥꯅ ꯎꯏ ꯃꯗꯨꯗ ꯑꯥꯏ ꯄꯥꯟꯊꯣꯏꯕꯤꯗꯤ ꯍꯤꯡꯁꯥꯕꯤꯅꯤꯗꯅ ꯃꯗꯨꯅ ꯏꯕꯨꯡꯉꯣ ꯃꯌꯨꯝꯗ ꯀꯤꯗꯅ ꯆꯦꯟꯁꯤꯜꯂꯛꯇꯅ ꯃꯗꯨꯅ ꯏꯃꯥ ꯃꯥꯅ ꯈꯨꯗꯣꯛꯄꯗꯨ ꯂꯧꯔꯨꯔꯒ ꯍꯜꯂꯛꯇꯅ ꯇꯔꯪ ꯈꯣꯏꯅꯨꯡꯁꯥꯒꯤ ꯀꯥ ꯃꯅꯨꯡꯗ ꯆꯪꯉꯛꯄ ꯃꯇꯝꯗ ꯀꯔꯤ ꯍꯥꯏꯔꯛꯏ ꯍꯥꯏ ꯄꯥꯟꯊꯣꯏꯕꯤ ꯉꯥꯏꯈꯣ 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 ꯅꯪ ꯆꯪꯉꯛꯈꯤꯅꯨ ꯍꯥꯏ ꯇꯔꯪ ꯈꯣꯏꯅꯨꯡꯁꯥꯅ ꯃꯗꯨꯅ ꯀꯔꯤ ꯍꯥꯏꯔꯛꯏ ꯉꯁꯤꯗꯤ ꯑꯩꯒꯤ ꯄꯣꯛ ꯅꯨꯃꯤꯠ ꯇꯥꯏ ꯃꯔꯝ ꯑꯁꯤꯅ ꯑꯩꯗꯤ ꯅꯨꯄꯤ ꯑꯃꯠꯇꯒ ꯍꯤꯡꯂꯤꯃꯤꯟꯅꯕ ꯌꯥꯗꯦ ꯑꯩꯒꯤ ꯀꯥ ꯃꯅꯨꯡ ꯑꯁꯤꯗ ꯅꯨꯄꯤ ꯑꯃꯠꯇ ꯆꯪꯉꯛꯄ ꯌꯥꯗꯦ ꯃꯔꯝ ꯑꯁꯤꯅ ꯄꯥꯟꯊꯣꯏꯕꯤ ꯅꯪꯗꯤ ꯉꯁꯤ ꯈꯛꯇꯪ ꯂꯨꯍꯣꯡꯕꯅꯤ나 ꯀꯥ ꯑꯁꯤꯗ ꯂꯩꯍꯧꯔꯣ ꯑꯩꯗꯤ ꯅꯪꯅ ꯀꯥ ꯑꯁꯤꯗ ꯂꯩꯔꯕꯅꯤꯅ ꯀꯥ ꯑꯁꯤꯗ ꯑꯩꯗꯤ ꯂꯩꯕ ꯌꯥꯗꯦ ꯑꯩ ꯃꯄꯥꯟꯗ ꯂꯩꯖꯔꯨꯔꯒꯦ ꯍꯥꯏꯔꯛꯑꯦ ꯀꯔꯤꯒꯤ ꯀꯤꯃꯟꯈꯤꯗꯅ ꯍꯣꯔꯦꯟ ꯑꯩꯅ ꯇꯨꯝꯃꯤꯉꯩꯗ ꯑꯩꯕꯨ ꯑꯃꯨꯛ ꯆꯥꯊꯣꯛꯀꯗ꯭ꯔꯅ ꯄꯥꯈꯠꯇꯅ ꯃꯗꯨꯅ ꯇꯔꯪ ꯈꯣꯏꯅꯨꯡꯁꯥ ꯆꯦꯟꯊꯣꯔꯛꯇꯅ ꯏꯕꯨꯡꯉꯣ ꯁꯨꯃꯥꯡ ꯃꯥꯡꯒꯣꯜꯗ ꯍꯤꯡꯂꯦꯛꯈꯤ ꯑꯁꯨꯝ ꯇꯧꯗꯅ ꯏꯃꯥꯅ ꯃꯊꯪ ꯃꯊꯪ ꯏꯕꯨꯡꯉꯣ ꯈꯥꯕꯒꯤ ꯃꯌꯨꯝꯗ ꯃꯥꯕꯨ ꯄꯥꯝꯗꯅ ꯃꯁꯤꯜꯂꯛꯄ ꯂꯥꯡꯁꯤꯡ ꯃꯁꯤꯅ ꯅꯠꯇꯦ ꯃꯊꯪ ꯃꯊꯪ ꯀꯌꯥ ꯑꯃ ꯋꯥꯠꯂꯤ ꯑꯗꯨꯕꯨ ꯃꯇꯝꯒꯤ ꯈꯣꯡꯉꯩ ꯃꯥꯅ ꯊꯦꯡꯂꯛꯄꯅꯤꯅ ꯉꯁꯤꯒꯤꯗꯤ ꯍꯥꯏꯔꯤꯕ ꯇꯥꯡꯀꯛ ꯑꯁꯤꯗ ꯋꯥꯔꯤꯒꯤ ꯑꯔꯣꯏꯕ ꯄꯟꯈꯩ ꯍꯥꯏꯕꯗꯨ ꯑꯣꯏꯖꯒꯦ ꯍꯌꯦꯡꯒꯤ ꯅꯣꯡꯇꯩꯅ ꯉꯥ ꯂꯩꯔꯒ ꯃꯁꯤꯒꯤ ꯃꯈꯥ ꯅꯨꯡꯁꯤꯃꯨ ꯈꯣꯏꯌꯨꯝ ꯂꯥꯏꯅꯤꯡꯊꯧ ꯂꯥꯏꯔꯦꯝꯕꯤ ꯑꯅꯤꯒꯤ ꯊꯧꯒꯜ ꯐꯪꯖꯒꯤ ꯈ꯭ꯋꯥꯏ ꯃꯤꯌꯥꯝ ꯄꯨꯝꯅꯃꯛꯀꯤ ꯋꯥꯔꯤꯒꯤ ꯊꯧꯒꯜ ꯐꯪꯖꯒꯤ ꯉꯁꯤ ꯀꯧꯕ ꯀꯣꯔꯧ ꯅꯣꯡꯗꯤ ꯄꯜꯂꯤ ꯃꯤꯃꯥ ꯃꯥꯅ ꯏꯕꯨꯡꯉꯣ ꯅꯃꯨ ꯇꯥꯏꯕ ꯉꯁꯤꯕꯒꯤ ꯃꯈꯨꯠꯇꯒꯤ ꯁꯅꯥꯒꯤ ꯈꯨꯗꯣꯞ ꯃꯌꯥꯝꯅ ꯆꯤꯡꯂꯒ ꯂꯧꯊꯣꯛꯈꯤꯕꯗ ꯇꯔꯪ ꯈꯣꯏꯅꯨꯡꯁꯥ ꯃꯁꯥꯕꯤꯅ ꯀꯤꯔꯗꯨꯅ ꯏꯃꯥꯕꯨ ꯍꯤꯡꯁꯥꯕꯤꯅꯦꯗꯅ ꯈꯟꯈꯤꯕ ꯃꯇꯥꯡ ꯑꯁꯤꯅ ꯉꯁꯤꯒꯤ ꯑꯔꯣꯏꯕ ꯋꯥꯔꯤꯒꯤ ꯄꯟꯈꯩ ꯍꯥꯏꯕꯗꯨ ꯑꯣꯏꯔꯦꯔꯒ ꯏꯕꯨꯡꯉꯣ